ꯁ꯭ꯇꯦꯠ ꯑꯁꯤꯒꯤ ꯎꯃꯪ ꯋꯥꯃꯪ ꯌꯥꯎꯅ ꯏꯐꯨꯠꯁꯤꯡ ꯃꯇꯝ ꯆꯥꯅ ꯀꯜꯍꯧꯗ꯭ꯔꯕꯗꯤ ꯏꯁꯤꯡ ꯐꯪꯗꯕꯒꯤ ꯑꯋꯥꯕ ꯆꯥꯎꯅ ꯃꯥꯌꯣꯛꯅꯔꯛꯀꯅꯤ ꯍꯥꯏꯅ ꯃꯅꯤꯄꯨꯔ ꯂꯩꯉꯥꯛꯀꯤ Directorate of Environment and Climate Changeꯀꯤ director ꯑꯣꯏꯔꯤꯕ ꯗꯣꯛꯇꯔ ꯇꯤ ꯕ꯭ꯔꯖꯀꯨꯃꯥꯔꯅ ꯅꯨꯡꯅꯥꯡꯕ ꯐꯣꯡꯗꯣꯛꯈ꯭ꯔꯦ꯫ ꯋꯥꯐꯝ ꯑꯁꯤ ꯗꯤꯔꯦꯛꯇꯣꯔꯦꯠ ꯑꯁꯤꯅ ꯁꯤꯟꯗꯨꯅ Climate Resilient Springshed Ecosystem, Research, Practice and Policy ꯍꯥꯏꯕ ꯍꯤꯔꯝꯗ ꯄꯥꯡꯊꯣꯛꯈꯤꯕ ꯀꯣꯟꯀ꯭ꯂꯦꯕ ꯍꯧꯗꯣꯛꯄꯒꯤ ꯊꯧꯔꯝꯗ ꯐꯣꯡꯗꯣꯛꯈꯤꯕꯅꯤ꯫ ꯏꯝꯐꯥꯜꯒꯤ ꯅꯣꯔꯊ AOCꯗ ꯂꯩꯕ ꯀ꯭ꯂꯥꯁꯤꯛ ꯍꯣꯇꯦꯜꯗ ꯄꯥꯡꯊꯣꯛꯈꯤꯕ ꯊꯧꯔꯝ ꯑꯗꯨꯗ ꯕ꯭ꯔꯖꯀꯨꯃꯥꯔꯅ ꯃꯈꯥ ꯇꯥꯅ ꯁ꯭ꯇꯦꯠ ꯑꯁꯤꯒꯤ ꯆꯤꯡꯁꯤꯡꯗ ꯂꯩꯕ ꯏꯐꯨꯠꯁꯤꯡ ꯆꯥꯗ 52 ꯃꯥꯡꯁꯤꯜꯂꯛꯂꯦ꯫ ꯁ꯭ꯇꯦꯠ ꯑꯁꯤꯗꯁꯨ ꯂꯩꯕꯥꯛ ꯂꯩꯍꯥꯎ ꯌꯥꯎꯅ ꯂꯩꯅꯨꯡꯗ ꯏꯁꯤꯡ ꯆꯪꯕ ꯑꯃꯗꯤ ꯆꯨꯞꯁꯤꯟꯕꯒꯤ ꯆꯥꯡ ꯍꯟꯊꯔꯛꯄ ꯑꯁꯤꯅ ꯏꯐꯨꯠꯁꯤꯡ ꯑꯁꯤ ꯃꯥꯡꯁꯤꯜꯂꯛꯄꯅꯤ꯫ ꯂꯝꯗꯝ ꯑꯁꯤꯗ ꯎꯃꯪ ꯋꯥꯃꯪꯁꯤꯡ ꯄꯥꯛꯇꯛꯅꯅ ꯀꯣꯛꯊꯣꯔꯛꯄ, ꯇꯦꯝꯄꯔꯦꯆꯔ ꯍꯦꯟꯒꯠꯂꯛꯄ ꯑꯁꯤꯅ ꯃꯔꯝ ꯑꯣꯏꯔꯒ ꯅꯣꯡꯖꯨ ꯅꯨꯡꯁꯥ ꯑꯃꯗꯤ ꯑꯏꯪ ꯑꯁꯥꯒꯤ ꯐꯤꯕꯝꯗ ꯑꯀꯥꯏꯕ ꯑꯃꯗꯤ ꯑꯍꯣꯡꯕ ꯀꯌꯥ ꯂꯥꯛꯄ ꯊꯦꯡꯅꯔꯤ꯫ ꯑꯇꯦꯟꯕ ꯃꯇꯝꯗ ꯑꯀꯟꯕ ꯅꯣꯡ ꯆꯨꯕ ꯑꯁꯤꯅ ꯂꯩꯅꯨꯡꯗ ꯏꯁꯤꯡ ꯆꯨꯞꯁꯤꯟꯗꯨꯅ ꯑꯃꯗꯤ ꯐꯥꯖꯤꯟꯗꯨꯅ ꯊꯝꯕ ꯉꯝꯂꯛꯇꯕꯒꯤ ꯐꯤꯕꯝꯗ ꯂꯥꯛꯂꯤ꯫ ꯃꯁꯤꯒꯤ ꯃꯊꯛꯇ ꯃꯔꯝ ꯆꯥꯗꯅ ꯏꯀꯪ ꯑꯃꯗꯤ ꯏꯆꯥꯎ ꯇꯣꯏꯅ ꯊꯣꯛꯄꯒꯤ ꯐꯤꯕꯝꯁꯨ ꯊꯦꯡꯅꯔꯤ꯫ ꯑꯁꯤꯒꯨꯝꯕ ꯐꯤꯕꯝ ꯀꯌꯥ ꯑꯁꯤꯅ ꯉꯁꯤꯗꯤ ꯁ꯭ꯇꯦꯠ ꯑꯁꯤꯗ ꯆꯦꯜꯂꯤꯕ ꯇꯨꯔꯦꯜ ꯑꯌꯥꯝꯕ ꯁꯤꯖꯅꯦꯜ ꯑꯣꯏꯕ ꯇꯨꯔꯦꯜ ꯑꯣꯏꯔꯛꯂꯤꯕ ꯑꯁꯤ ꯌꯥꯝꯅ ꯅꯨꯡꯅꯥꯡꯅꯤꯡꯉꯥꯏ ꯑꯣꯏꯔꯦ ꯍꯥꯏꯈꯤ꯫ ꯀꯣꯟꯀ꯭ꯂꯦꯕ ꯑꯗꯨꯗ Case Studies on Springshed Management, Research on Climate Change Impacts on Springs, Practice on Springshed Management by Community Involvement ꯍꯥꯏꯕ ꯍꯤꯔꯝꯁꯤꯡ ꯑꯁꯤꯗ ꯄꯦꯅꯦꯜ ꯗꯤꯁꯀꯁꯟ ꯄꯥꯡꯊꯣꯛꯇꯨꯅ ꯑꯦꯛꯁꯄꯔꯠꯁꯤꯡꯅ ꯋꯥꯐꯝ ꯀꯌꯥ ꯐꯣꯡꯗꯣꯛꯈꯤ꯫ ꯑꯃꯗꯤ Policy on Climate Resilient Springshed Ecosystem in Manipur through Participation and Convergence of Multiple Stakeholder ꯍꯥꯏꯕ ꯑꯁꯤꯗ way forward and closing remarksꯁꯤꯡ ꯃꯅꯤꯄꯨꯔ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯒꯤ ꯑꯦꯛꯁꯄꯔꯠꯁꯤꯡꯅ ꯊꯝꯈꯤ꯫ ꯍꯧꯖꯤꯛ ꯃꯔꯨꯑꯣꯏꯅ ꯂꯩꯔꯤꯕ ꯏꯐꯨꯠꯁꯤꯡꯁꯦ, ꯁ꯭ꯄ꯭ꯔꯤꯡꯁꯤꯡꯁꯦ ꯑꯩꯈꯣꯏꯅ ꯃꯇꯝ ꯆꯥꯅ, ꯃꯐꯝ ꯆꯥꯅ ꯀꯜꯍꯧꯗ꯭ꯔꯒꯗꯤ ꯑꯩꯈꯣꯏꯗ ꯏꯁꯤꯡ ꯐꯪꯕꯒꯤ ꯆꯥꯡꯁꯤ ꯋꯥꯔꯛꯀꯅꯤꯅ ꯈꯟꯕ ꯑꯩꯈꯣꯏꯗ꯫ ꯑꯗꯨꯅ ꯏꯐꯨꯠꯁꯤꯡꯁꯤ ꯀꯜꯍꯧꯅꯕꯗ ꯑꯩꯈꯣꯏ ꯑꯈꯪ ꯑꯍꯩꯁꯤꯡ ꯀꯧꯔꯒ ꯇꯥꯟꯅꯃꯤꯟꯅꯔꯒ ꯁꯦ ꯅꯥꯒꯥꯂꯦꯟꯗ ꯀꯔꯝꯍꯥꯏꯅ ꯏꯐꯨꯠ ꯀꯟꯅꯕ ꯍꯣꯠꯅꯔꯤ, ꯃꯦꯘꯥꯂꯌꯥꯗ ꯏꯐꯨꯠ ꯀꯟꯅꯕ ꯀꯃꯥꯏꯅ ꯍꯣꯠꯅꯔꯤ, ꯑꯗꯨꯃꯥꯏꯅ ꯇꯧꯔꯒ ꯍꯥꯏꯔꯤꯕ ꯃꯣꯏꯒꯤ ꯊꯪꯅꯕ ꯁ꯭ꯇꯦꯠꯁꯤꯡ ꯇꯧꯔꯤꯕ ꯃꯑꯣꯡꯗꯣ ꯑꯩꯈꯣꯏꯁꯨ ꯑꯗꯨꯝ ꯃꯇꯧ ꯇꯝꯕ ꯌꯥꯅꯕ ꯃꯑꯣꯡꯗ ꯆꯪꯁꯤꯟꯅꯅꯕꯒꯤ ꯑꯗꯨꯒꯨꯝꯕ ꯁꯤꯔꯤꯖ ꯑꯣꯐ ꯄꯦꯅꯦꯜ ꯗꯤꯁꯀꯁꯟ ꯇꯧꯔꯒ ꯔꯤꯁꯔꯆꯅ ꯀꯔꯤ ꯀꯔꯤ ꯔꯤꯁꯔꯆ ꯗꯔꯀꯥꯔ ꯂꯩ ꯑꯩꯈꯣꯏ ꯁ꯭ꯄ꯭ꯔꯤꯡ ꯀꯟꯅꯕ ꯍꯣꯠꯅꯕꯗ, ꯑꯃꯗꯤ ꯔꯤꯁꯔꯆꯇꯨ ꯈꯪꯉꯀꯥꯟꯗ, ꯔꯤꯁꯔꯆꯀꯤ ꯐꯥꯏꯟꯗꯤꯡꯁ ꯂꯩꯔꯀꯥꯟꯗ ꯑꯩꯈꯣꯏꯅ ꯀꯃꯥꯏꯅ ꯃꯗꯨ ꯄꯣꯂꯤꯁꯤ ꯁꯦꯝꯃꯛꯄ ꯌꯥꯏ, ꯑꯩꯈꯣꯏꯅ ꯄꯣꯂꯤꯁꯤꯗꯨ ꯑꯩꯈꯣꯏꯅ ꯀꯝꯗꯧꯅ ꯑꯩꯈꯣꯏꯅ ꯄ꯭ꯔꯦꯛꯇꯤꯁꯇ ꯑꯣꯟꯊꯣꯔꯀꯥꯟꯗ ꯑꯩꯈꯣꯏꯒꯤ ꯂꯩꯔꯤꯕ ꯊꯕꯛꯁꯤꯡꯗꯨ ꯄꯥꯏꯈꯠꯂꯀꯥꯟꯗ ꯁ꯭ꯄ꯭ꯔꯤꯡꯁꯦ ꯑꯃꯨꯛ ꯍꯦꯟꯒꯠꯍꯟꯕ ꯌꯥꯒꯗꯒꯦ ꯍꯥꯏꯕꯒꯤ ꯋꯥꯈꯜꯂꯣꯟꯁꯦ ꯄꯨꯔꯛꯅꯕꯗ ꯉꯁꯤ ꯀꯣꯟꯀ꯭ꯂꯦꯕꯁꯦ ꯑꯩꯈꯣꯏꯅ ꯄꯥꯡꯊꯣꯛꯆꯕꯅꯤ꯫